ꯍꯥꯏ ꯃꯌꯥꯝ, ꯃꯌꯥꯝ, ꯉꯔꯥꯡ ꯅꯤꯉꯣꯜ ꯆꯥꯛꯀꯧꯕ ꯑꯣꯏꯈ꯭ꯔꯦ꯫ ꯑꯗꯨ ꯑꯣꯏꯔꯒꯁꯨ ꯉꯁꯤꯗꯤ ꯑꯩꯈꯣꯏ ꯅꯤꯉꯣꯜ ꯆꯥꯛꯀꯧꯕ ꯆꯠꯇꯣꯏꯅꯦ꯫ ꯑꯗꯨꯅ ꯑꯩꯗꯤ ꯃꯦꯀꯞ ꯇꯧꯕ ꯍꯣꯠꯅꯔꯤꯉꯩꯗ ꯚꯤꯗꯤꯑꯣꯁꯦ ꯑꯩ ꯂꯧꯕ ꯉꯝꯍꯧꯗ꯭ꯔꯦ꯫ ꯑꯗꯣ ꯑꯩ ꯏꯅꯥꯎꯅꯨꯄꯤꯅꯅꯦ, ꯏꯅꯥꯎꯄꯤ ꯍꯥꯏꯗꯤ, ꯁꯣꯔꯤ, ꯏꯆꯟꯅꯨꯄꯤꯅ ꯚꯤꯗꯤꯑꯣꯁꯦ ꯂꯧꯕꯤꯍꯧꯕꯅꯦꯕꯀꯣ꯫ ꯑꯩꯈꯣꯏ ꯏꯅꯦꯝꯕꯣꯛꯅ ꯄꯦꯀꯤꯡ ꯇꯧꯕꯤꯔꯤꯅꯤ ꯌꯦꯡꯉꯣ꯫ ꯑꯩꯒꯤ ꯕꯦꯒ ꯑꯅꯤ ꯑꯃꯒ ꯏꯅꯦꯝꯕꯣꯛꯀꯤ ꯕꯦꯒ ꯑꯃꯒ ꯏꯅꯦꯝꯕꯣꯛꯅ ꯂꯣꯏꯅ ꯇꯧꯔꯦ꯫ ꯏꯅꯦꯝꯕꯣꯛꯇꯤ ꯂꯣꯏꯁꯤꯟꯕ ꯂꯣꯏꯈ꯭ꯔꯦꯕ꯫ ꯐꯤꯗꯨꯞꯀꯗꯤ ꯏꯟꯗ꯭ꯔꯤ꯫ ꯑꯗꯣ ꯑꯩꯒꯤ ꯍꯥꯞꯄꯤꯔꯤꯅꯦ ꯑꯩꯈꯣꯏ ꯏꯅꯦꯝꯕꯣꯛꯅ ꯕꯦꯒ ꯑꯅꯤ ꯊꯣꯛꯅꯅꯦ꯫ ꯂꯐꯣꯏꯗꯣ ꯃꯅꯤꯡꯗ ꯂꯩꯔꯦ꯫ ꯃꯅꯤꯡꯗ ꯂꯩꯔꯦ ꯂꯐꯣꯏ꯫ ꯃꯄꯨꯟ ꯃꯄꯨꯟ ꯍꯥꯞꯆꯟꯗ꯭ꯔꯣꯕꯣ ꯑꯄꯦꯜꯗꯣ? ꯁꯤꯒ ꯍꯥꯞꯆꯜꯂꯨꯁꯦ꯫ ꯁꯤ ꯑꯄꯦꯜꯗꯣ ꯁꯟꯗꯣꯛꯑ ꯍꯥꯞꯄꯣ꯫ ꯁꯤꯒ ꯍꯥꯞꯆꯜꯂꯣ ꯑꯄꯦꯜ꯫ ꯑꯍꯥꯎ ꯑꯊꯨꯝꯒꯤꯅ ꯑꯃꯨꯛ ꯇꯣꯉꯥꯟꯅ ꯍꯥꯞꯄꯤꯅꯦ꯫ ꯅꯠꯇꯦ, ꯁꯦ ꯆꯜꯂꯔꯣꯏ꯫ ꯉꯥꯏꯈꯣꯅꯦ, ꯄꯥꯟꯗꯦꯁꯤꯒꯤ ꯃꯌꯨꯝꯁꯦ ꯀꯔꯝ ꯀꯔꯝꯕꯅꯣ? ꯑꯗꯨ ꯅꯪꯒꯤꯅꯤ꯫ ꯑꯗꯨꯗꯣ ꯏꯅꯝꯃꯒꯤ꯫ ꯑꯗꯨ ꯏꯅꯝꯃꯒꯤ꯫ ꯑꯩꯒꯤ ꯂꯧꯗꯦ꯫ ꯒꯥꯔꯤ ꯁ꯭ꯇꯥꯔꯠ ꯇꯧꯔꯨꯔꯥꯏ, ꯀꯥꯆꯧꯅ꯫ ꯀꯨꯃꯣꯟ ꯃꯥꯅ ꯂꯥꯛꯄ ꯈꯨꯗꯤꯡ ꯃꯕꯨꯡ ꯃꯧꯄ꯭ꯋꯥ ꯑꯣꯏꯕꯁꯤꯡꯅ ꯀꯨꯃꯣꯟ ꯃꯥꯅ ꯂꯥꯛꯄ ꯈꯨꯗꯤꯡ ꯃꯕꯨꯡ ꯃꯧꯄ꯭ꯋꯥ ꯑꯣꯏꯕꯁꯤꯡꯅ ꯅꯨꯡꯁꯤꯅ ꯀꯧꯕ ꯅꯨꯃꯤꯠ, ꯅꯨꯡꯁꯤꯅ ꯀꯧꯖꯕ ꯅꯨꯃꯤꯠ, ꯅꯤꯉꯣꯜ ꯆꯥꯛꯀꯧꯕ꯫ ꯐꯖꯅꯅꯦ꯫ ꯐꯖꯕꯒꯤ ꯀꯩ ꯍꯥꯏ? ꯊꯥꯏꯅꯒꯤꯗꯣ? ꯊꯥꯏꯅꯒꯤꯗꯣ ꯀꯩ ꯍꯥꯏꯒꯦꯅꯦ? ꯅꯨꯄꯤꯗꯣ? ꯊꯣꯏꯕꯤ꯫ ꯏꯅꯝꯃꯗ ꯑꯃꯨꯛ ꯍꯦꯟꯅ ꯐꯖ ꯊꯣꯛꯈ꯭ꯔꯦ꯫ ꯑꯁꯦꯡꯕꯩꯔꯣ? ꯐꯖꯩ, ꯐꯖꯩ, ꯐꯖꯩ꯫ ꯀꯩꯅꯣꯗ ꯃꯄꯥꯟꯁꯤꯁꯨ ꯀꯥꯞꯄꯨꯅꯦ, ꯃꯈꯥꯗꯩ ꯁꯨꯃꯥꯏꯅ ꯂꯧꯔ ꯀꯥꯞꯄꯨꯅꯦ꯫ ꯏꯅꯝꯃ, ꯃꯃꯥ꯫ ꯄꯔꯨꯗꯤ ꯕꯥꯔꯗꯦ ꯕꯣꯏ ꯀꯥꯏꯗꯣ꯫ ꯔꯦꯗꯤ, 1, 2, 3꯫ ꯑꯁ, ꯐꯖꯕꯅ ꯂꯣꯏꯔꯦ꯫ ꯅꯩꯔꯦꯍꯦ꯫ ꯐꯦꯃꯤꯂꯤ꯫ ꯆꯥꯛꯀꯧꯕ ꯆꯠꯇꯣꯔꯤꯃꯤ ꯑꯩꯈꯣꯏꯁꯦ꯫ ꯑꯗꯨꯅ ꯃꯑꯣꯡ ꯇꯥ ꯇꯥꯅ ꯅꯝꯕꯤꯌꯨꯀꯣ ꯑꯩꯈꯣꯏꯁꯦ꯫ ꯑꯗꯨꯒꯨꯝꯕ ꯂꯩꯈꯛ ꯑꯝꯇ꯫ ꯃꯨꯊꯠꯂꯣꯔꯥ ꯁꯦ? ꯆꯠꯂꯒꯦ ꯑꯗꯨꯏꯗꯤ꯫ ꯑꯩ ꯁꯝꯁꯦ ꯇꯀꯂꯨ ꯑꯣꯏꯕ ꯃꯥꯟꯕ꯭ꯔꯥ ꯌꯦꯡꯉꯨ꯫ ꯃꯥꯟꯗꯦ, ꯃꯥꯟꯗꯦ, ꯃꯥꯟꯗꯦ꯫ ꯃꯤꯡꯁꯦꯟ ꯄꯨꯡ 2-3 ꯌꯦꯡꯂꯛꯑꯁꯨ ꯇꯀꯂꯨ ꯑꯣꯏꯕ ꯃꯥꯟꯕ꯭ꯔꯥ? ꯐꯠ ꯐꯠ ꯀꯥꯞꯄꯣ, ꯑꯝꯇ ꯍꯥꯏꯌꯨꯅ꯫ ꯀꯩꯅꯣ ꯐꯠ ꯐꯠ ꯍꯥꯏꯌꯨ ꯍꯥꯏꯕ? ꯁꯣꯔꯠ ꯆꯠꯄꯩ ꯃꯈꯥꯗꯩ, ꯍꯣꯏ, ꯏꯅꯝꯃ ꯉꯥꯏꯈꯣ, ꯅꯪ ꯇꯞꯅ ꯆꯠꯂꯣ꯫ ꯂꯧꯕꯨꯛ ꯃꯌꯥꯏꯗ ꯑꯝꯇ ꯁꯤ ꯁꯣꯔꯠ, ꯁꯦ, ꯖꯨꯝꯒꯦ, ꯖꯨꯝꯒꯦ, ꯖꯨꯝꯒꯦ꯫ ꯅꯪ ꯍꯧꯖꯤꯛꯀꯤ ꯀꯩꯅꯣ ꯄꯣꯔꯇ꯭ꯔꯦꯠꯇꯣ ꯇꯧꯔꯛꯑꯣꯕ꯫ ꯁꯨꯝ ꯂꯦꯞꯁꯜꯂꯛꯏꯅꯦ꯫ ꯆꯠꯂꯣ, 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 ꯅꯣꯏ ꯆꯠꯂꯣ꯫ ꯌꯥꯝ ꯀꯦꯕꯒ, ꯑꯗꯩꯗꯤ ꯌꯨꯝ ꯍꯌꯦꯡ ꯄꯔꯨꯒꯤ ꯕꯥꯔꯗꯦꯅꯤꯅ ꯈꯔ ꯂꯥꯡꯕꯒ, ꯑꯗꯨ ꯑꯍꯥꯟꯕꯒ ꯑꯣꯏꯔꯦ꯫ ꯂꯣꯏꯔꯦ꯫ ꯊꯕꯛ ꯀꯟꯕꯅ, ꯍꯥꯏꯗꯤ ꯁꯨꯝ ꯊꯕꯛꯇꯣ ꯑꯗꯨꯝ ꯌꯥꯝꯕꯒ, ꯂꯣꯏꯁꯟꯕꯒ, ꯑꯉꯥꯡ ꯑꯅꯤ ꯂꯣꯏꯁꯟꯕꯒ ꯃꯇꯝꯁꯦ ꯆꯠꯈꯤꯕ ꯈꯪꯍꯧꯗ꯭ꯔꯦ꯫ ꯑꯗꯣ ꯑꯩꯈꯣꯏ ꯂꯣꯏꯁꯟꯕ ꯂꯣꯏꯔꯦ꯫ ꯏꯅꯦꯝꯕꯣꯛꯀ ꯑꯩꯒ, ꯏꯅꯦꯝꯕꯣꯛꯀ ꯑꯩꯒꯁꯦ ꯃꯥꯏꯀꯩ ꯑꯃꯠꯇꯇꯅꯦꯕ꯫ ꯑꯗꯣ ꯑꯩ ꯍꯥꯟꯅ ꯊꯝꯃꯝꯃꯒ ꯏꯅꯦꯝꯕꯣꯛ ꯑꯃꯨꯛ ꯊꯤꯟꯕ ꯆꯠꯇꯣꯏꯅꯤ꯫ ꯑꯗꯣ ꯑꯩꯈꯣꯏ ꯏꯅꯦꯝꯕꯣꯛꯁꯦ ꯐꯖꯗ꯭ꯔꯥ ꯌꯦꯡꯉꯨ, ꯑꯩꯅ ꯊꯣꯟꯕꯤꯕ ꯐꯤꯗꯨꯞꯁꯦ꯫ ꯍꯥꯏ ꯍꯥꯏꯗꯣꯅ ꯏꯅꯦꯝꯕꯣꯛꯁꯦ꯫ ꯐꯖꯩ ꯍꯥꯏ, ꯏꯃꯧ ꯅꯨꯄꯤꯅ ꯊꯣꯟꯕꯤꯔꯤꯅꯤ, ꯅꯤꯉꯣꯜ ꯆꯥꯛꯀꯧꯕꯒꯤ ꯍꯤꯜꯅꯤꯀꯣ ꯀꯔꯤꯌꯣ꯫ ꯌꯥꯝ ꯅꯨꯡꯉꯥꯏꯔꯦ ꯉꯁꯤꯗꯤ꯫ ꯌꯥꯝꯅ ꯇꯥꯡꯕ ꯅꯠꯇ꯭ꯔꯒꯁꯨꯀꯣ, ꯑꯗꯨꯝ ꯆꯠꯅꯕ ꯌꯥꯕ꯫ ꯑꯗꯨꯅꯤ꯫ ꯑꯩꯈꯣꯏ ꯏꯅꯦꯝꯕꯣꯛꯁꯦ ꯐꯖꯗ꯭ꯔꯥ? ꯅꯨꯄꯤ ꯐꯥꯁꯨ ꯐꯖꯔꯦ ꯍꯥꯏꯌꯦ꯫ ꯃꯥꯅꯤ, ꯊꯕꯛꯁꯨ ꯐꯕ ꯑꯩꯈꯣꯏ ꯏꯅꯦꯝꯕꯣꯛꯁꯦ꯫ ꯑꯁ, ꯑꯩꯈꯣꯏ ꯏꯅꯦꯝꯕꯣꯛꯀꯤ ꯃꯊꯨꯟ ꯇꯥꯟꯅꯕ ꯀꯅꯥꯝꯅ ꯉꯝꯕ ꯅꯠꯇꯦ꯫ ꯑꯩꯅ ꯑꯩꯈꯣꯏ ꯏꯅꯦꯝꯕꯣꯛꯀꯤ ꯁꯤ ꯐꯤꯗꯨꯞ ꯀꯂꯔꯁꯦ ꯃꯉꯣꯟꯗꯗꯤ ꯁꯨꯝ ꯈꯤꯇꯪ, ꯍꯥꯏꯗꯤ ꯍꯅꯨꯕꯤꯗꯤ ꯅꯠꯇꯦꯕ, ꯑꯩꯈꯣꯏ ꯏꯅꯦꯝꯕꯣꯛꯀꯤ ꯆꯍꯤ ꯌꯥꯝꯅ ꯆꯠꯄ ꯅꯠꯇꯦꯕ꯫ ꯁꯨꯝ ꯑꯩꯅ ꯁꯤꯁꯤꯅ ꯈꯔ ꯐꯖꯅꯦꯅ ꯑꯩꯅ ꯂꯧꯕꯅꯦꯕ꯫ ꯃꯌꯥꯝ ꯀꯃꯦꯟ ꯇꯧꯕꯤꯔꯛꯎꯀꯣ, ꯑꯩꯈꯣꯏ ꯏꯅꯦꯝꯕꯣꯛꯇ ꯁꯤ ꯐꯤꯗꯨꯞꯁꯦ ꯐꯖꯩ ꯐꯖꯗꯦ ꯍꯥꯏꯕꯤꯔꯣ꯫ ꯒꯥꯔꯤ ꯑꯥꯗ ꯂꯩꯔꯦ꯫ ꯐꯖꯩ, ꯄꯥꯝꯃꯦ꯫ ꯑꯩꯈꯣꯏ ꯏꯃꯧ ꯅꯨꯄꯤꯅ ꯀꯩꯅꯣ ꯊꯣꯟꯕꯤꯕꯒꯤ ꯌꯥꯝ ꯄꯥꯝꯃꯦ ꯃꯆꯨꯁꯦ꯫ ꯂꯩ ꯃꯆꯨꯒꯗꯨꯗꯤ ꯑꯍꯟ ꯑꯣꯏꯔꯁꯨ ꯁꯨꯝ ꯏꯜꯂꯛꯀꯗꯧꯕ, ꯏꯜꯂꯛꯀꯗꯧꯕ꯫ ꯑꯁꯤꯒꯨꯝꯕꯁꯤꯗꯤ ꯑꯍꯟ ꯑꯣꯏꯈ꯭ꯔꯗꯤ ꯏꯟꯕ ꯌꯥꯔꯣꯏ꯫ ꯑꯗꯨꯅꯤ꯫ ꯑꯗꯨꯅ ꯌꯥꯝ ꯅꯨꯡꯉꯥꯏ꯫ ꯑꯗꯨ ꯑꯩꯈꯣꯏ ꯏꯅꯦꯝꯕꯣꯛꯀꯁꯦ, ꯏꯅꯦꯝꯕꯣꯛ, ꯏꯆꯟꯅꯨꯄꯤ ꯌꯥꯝ ꯁꯞꯄꯣꯔꯠ ꯇꯧꯕꯤ ꯑꯩꯉꯣꯟꯗ꯫ ꯑꯩꯈꯣꯏ ꯏꯅꯦꯝꯕꯣꯛꯇꯤ ꯑꯩꯒꯤ ꯚꯤꯗꯤꯑꯣ ꯀꯃꯦꯟꯗꯁꯨ ꯑꯗꯨꯝ ꯌꯥꯎꯔꯝꯒꯅꯤ꯫ ꯑꯗꯨꯒ ꯀꯃꯦꯟꯒ ꯇꯧꯔꯛꯄꯅꯦꯕ꯫ ꯑꯩꯈꯣꯏ ꯏꯅꯦꯝꯕꯣꯛꯇꯤ ꯌꯥꯝ ꯍꯔꯥꯎꯔꯤ ꯑꯩꯅꯒ ꯌꯨꯇꯨꯕꯀ ꯍꯥꯡꯕꯁꯦ꯫ ꯃꯥꯗꯤ ꯄꯥꯝꯖꯩꯌꯦꯕ ꯑꯩꯈꯣꯏ ꯏꯅꯦꯝꯕꯣꯛꯇꯤꯅꯦ꯫ ꯀꯦꯕ ꯈꯣꯠꯄ ꯑꯩꯈꯣꯏꯅ ꯀꯦꯗꯦ ꯀꯥꯏꯅ ꯏꯅꯦꯝꯕꯣꯛꯇꯤ ꯁꯥꯎꯋꯤ꯫ ꯑꯗꯣ ꯍꯧꯖꯤꯛ ꯑꯩꯈꯣꯏ ꯂꯧꯕꯨꯛꯁꯦ ꯉꯔꯥꯡꯒꯤ ꯑꯗꯨꯃꯥꯏꯅ ꯑꯗꯨꯝ ꯆꯠꯂꯤ꯫ ꯑꯗꯣ ꯑꯥꯗ ꯒꯥꯔꯤ ꯑꯥꯗ ꯂꯩꯔꯦ꯫ ꯏꯀꯨꯇꯣꯟꯅꯕꯨꯗꯤ ꯍꯥꯏꯌꯦꯕ, ꯌꯨꯝꯗꯒꯤꯗꯤ ꯒꯥꯔꯤꯁꯦ ꯊꯣꯛꯏꯕ꯫ ꯏꯀꯨꯇꯣꯟꯅ ꯇꯣꯡꯈꯠꯂꯣ ꯍꯥꯏꯌꯦ ꯒꯥꯔꯤꯗ꯫ ꯑꯗꯨꯒ ꯑꯩꯅꯅꯦ ꯚꯤꯗꯤꯑꯣ ꯅꯝꯅꯤꯡꯃꯟꯈꯤꯅ ꯂꯧꯕꯨꯛꯁꯦ ꯐꯧ ꯃꯔꯛꯇ ꯐꯖꯃꯟꯈꯤꯗꯅ ꯑꯩꯅ ꯈꯣꯡꯅ ꯂꯥꯛꯑꯦ ꯚꯤꯗꯤꯑꯣ ꯂꯧꯕ ꯍꯣꯠꯅꯕꯗ꯫ ꯋꯥꯗꯤ ꯋꯥꯔꯦ꯫ ꯑꯗꯨ ꯒꯥꯔꯤ ꯃꯅꯨꯡꯗ ꯑꯃꯨꯛ ꯌꯧꯔ ꯃꯌꯥꯝ ꯐꯪꯅꯔꯁꯤꯀꯣ꯫ ꯑꯩꯈꯣꯏ ꯏꯅꯦꯝꯕꯣꯛ ꯀꯥꯈꯠꯈ꯭ꯔꯦ꯫ ꯑꯩꯁꯨ ꯀꯥꯈꯠꯂꯅꯤ꯫ ꯃꯅꯨꯡꯗ ꯄꯔꯨꯒ ꯁꯣꯅꯨꯒꯁꯨ ꯂꯩꯔꯦ꯫ ꯑꯗꯩ ꯀꯨꯇꯣꯟ, ꯅꯪꯁꯨ ꯀꯥꯒꯦ ꯍꯥꯏꯔꯣ? ꯑꯩꯁꯨ ꯀꯥꯈꯠꯂꯒꯦ꯫ ꯍꯥꯎ꯫ ꯑꯩ ꯀꯥꯏ ꯐꯝꯃꯣ ꯍꯥꯏꯅꯣ? ꯁꯤ ꯐꯝꯃꯣ꯫ ꯌꯥꯔꯦ, ꯌꯥꯔꯦ꯫ ꯃꯈꯨꯠ ꯆꯠꯄꯅꯤ, ꯄꯔꯨ, ꯃꯈꯨꯠ ꯆꯠꯄꯅꯤ꯫ ꯑꯩꯈꯣꯏ ꯏꯀꯨꯇꯣꯟꯒꯤ ꯒꯥꯔꯤꯗ ꯆꯠꯂꯦ꯫ ꯑꯩꯈꯣꯏ ꯏꯀꯨꯇꯣꯟꯅ ꯒꯥꯔꯤ ꯊꯧꯔꯤ ꯌꯦꯡꯉꯣ꯫ ꯑꯗꯨꯑꯣꯏꯗꯤ ꯁꯣꯝꯗꯅ ꯑꯩꯈꯣꯏꯒꯤ ꯏꯀꯨꯕꯣꯛ ꯐꯝꯃꯦ꯫ ꯑꯗꯣ ꯏꯀꯨꯕꯣꯛꯀꯤ ꯇꯝꯄꯥꯛꯇꯅꯅꯦ ꯏꯆꯟꯅꯨꯄꯤ ꯃꯆꯥꯅꯨꯄꯤꯗꯣ ꯏꯀꯨꯕꯣꯛꯅ ꯑꯗꯨꯝ ꯌꯥꯎꯍꯜꯂꯦꯕ, ꯃꯥ ꯄꯨꯔ ꯆꯠꯂꯦ꯫ ꯁꯣꯝꯗꯅ ꯄꯔꯨ ꯍꯣꯏ ꯂꯩꯔꯦ꯫ ꯌꯨꯝ ꯌꯧꯁꯜꯂꯛꯑꯦ꯫ ꯂꯥꯛꯑꯣ, ꯂꯥꯛꯑꯣ꯫ ꯑꯃꯨꯕꯁꯦ ꯂꯧꯊꯅꯕꯒꯤ ꯊꯝꯃꯣ꯫ ꯌꯨꯝ ꯌꯧꯔꯦ꯫ ꯌꯨꯝ ꯌꯧꯔꯦ꯫ ꯅꯨꯄꯥ ꯅꯤꯄꯥ ꯎꯞꯄ ꯂꯥꯛꯑꯦ꯫ ꯃꯅꯤꯡꯗꯩ ꯄꯣꯠꯇꯣ ꯂꯧꯊꯣꯛꯎꯅꯦ꯫ ꯑꯃ ꯇꯨꯝꯃ ꯂꯥꯛꯑꯦꯅꯦ꯫ ꯏꯅꯥꯎꯄꯤ ꯃꯁꯛ ꯐꯖꯕꯤ꯫ ꯃꯁꯛ ꯐꯖꯕꯤ꯫ ꯁꯦ ꯃꯣꯏ ꯁꯤ ꯄꯨꯊꯔꯝꯃꯣ꯫ ꯑꯩꯈꯣꯏꯒꯤ ꯄꯣꯠ꯫ ꯁꯤꯗ ꯏꯅꯦꯝꯕꯣꯛ, ꯏꯅꯦꯝꯕꯣꯛꯀꯤꯅ ꯁꯤꯗ ꯂꯩꯔꯦ ꯄꯣꯠ ꯆꯩ꯫ ꯑꯩ ꯊꯝꯃꯝꯃꯒ ꯑꯩꯈꯣꯏ ꯃꯥ ꯊꯣꯛꯂꯛꯑꯦ꯫ ꯑꯩꯈꯣꯏ ꯏꯅꯦꯝꯕꯣꯛ, ꯑꯩ ꯊꯝꯃꯝꯃꯒ ꯏꯅꯦꯝꯕꯣꯛ ꯑꯃꯨꯛ ꯀꯩꯅꯣ ꯆꯠꯈ꯭ꯔꯅꯤ, ꯑꯩ ꯈꯣꯂꯥꯗ꯫ ꯂꯥ, ꯂꯥ꯫ ꯍꯦꯔꯣꯅꯤ ꯃꯁꯛ ꯐꯖꯕꯗ꯫ ꯑꯗꯨꯝꯅꯦ꯫ ꯑꯩꯈꯣꯏ ꯃꯥ ꯊꯣꯛꯑꯅꯦ, ꯅꯪ ꯑꯩ ꯑꯝꯇ ꯆꯪꯉꯛꯀꯦ, ꯚꯤꯗꯤꯑꯣ ꯂꯧꯍꯧꯅꯦ꯫ ꯍꯣꯏ, ꯍꯣꯔꯦꯟ ꯚꯤꯗꯤꯑꯣ ꯑꯣꯏꯔꯝꯗ꯭ꯔꯗꯤ ꯇꯣꯛꯑꯦ, ꯅꯪ ꯃꯣꯕꯥꯏꯜꯁꯤꯗ ꯑꯩ ꯎꯗꯦ꯫ ꯌꯦꯡꯉꯣ꯫ ꯅꯝꯃꯤ, ꯅꯝꯃꯤ꯫ ꯆꯪꯉꯣ, ꯆꯪꯉꯣ꯫ ꯍꯣꯏꯅꯦ꯫ ꯂꯥꯛꯑꯣ, ꯂꯥꯛꯑꯣ꯫ ꯍꯩꯔꯨꯛꯇꯤ ꯅꯠꯇꯕ ꯐꯤꯔꯣꯜ꯫ ꯀꯣ꯫ ꯑꯩꯒꯤꯗꯤ ꯑꯍꯥꯟꯕꯅꯤ ꯅꯤꯉꯣꯜ ꯆꯥꯛꯀꯧꯕꯁꯦ ꯉꯁꯤꯅ꯫ ꯉꯁꯥꯏꯅ ꯐꯝꯅ ꯂꯩꯗꯅ ꯂꯩꯒꯅꯤ꯫ ꯃꯥ ꯅꯨꯡꯁꯥ ꯁꯥꯏ꯫ ꯅꯣꯛꯂꯣ꯫ ꯀꯔꯤꯅꯣ? ꯅꯣꯛꯂꯣ ꯋꯥꯏꯅꯦ ꯑꯃꯨꯛ꯫ ꯃꯌꯥꯝ, ꯑꯩ ꯌꯨꯝ ꯌꯧꯔꯦ꯫ ꯁꯤꯅꯤ ꯑꯩꯈꯣꯏꯒꯤ ꯏꯄꯥꯝ ꯀꯣ꯫ ꯑꯗꯣ ꯑꯩꯈꯣꯏ ꯄꯥꯒꯤ ꯐꯣꯇꯣ ꯂꯩꯔꯦ꯫ ꯑꯩꯈꯣꯏ ꯄꯥꯗꯤ ꯂꯩꯈꯤꯗ꯭ꯔꯦꯕꯀꯣ꯫ ꯑꯩꯈꯣꯏ ꯄꯥ ꯌꯥꯎꯔꯝꯃꯒꯗꯤ ꯌꯥꯝ ꯅꯨꯡꯉꯥꯏꯔꯝꯒꯗꯕꯅꯤ꯫ ꯑꯗꯨꯏꯁꯨ ꯑꯩꯈꯣꯏ ꯄꯥꯅ ꯃꯊꯛꯇꯒꯤ ꯌꯦꯡꯕ ꯑꯣꯏꯖꯔꯝꯒꯅꯤꯀꯣ꯫ ꯑꯗꯣ ꯃꯌꯥꯝ, ꯑꯩ ꯏꯟꯇ꯭ꯔꯣ ꯇꯧꯖꯔꯛꯀꯦ꯫ ꯁꯤ ꯑꯩꯒꯤ ꯏꯅꯥꯎꯅꯨꯄꯤꯅꯤ꯫ ꯑꯩꯅ ꯂꯥꯛꯇ꯭ꯔꯤ ꯃꯃꯥꯡꯗ ꯃꯣꯏ ꯍꯥꯟꯅ ꯊꯨꯡꯉꯝꯃꯦꯕ꯫ ꯑꯗꯣ ꯃꯣꯏꯅ ꯚꯤꯗꯤꯑꯣ ꯂꯧꯔꯝꯕꯅꯦ꯫ ꯑꯗꯨꯅ ꯑꯁꯤꯒꯤ ꯚꯤꯗꯤꯑꯣꯁꯦ ꯑꯩ ꯃꯇꯦꯛ ꯑꯃ ꯍꯥꯞꯆꯔꯦ꯫ ꯕꯦꯕꯤ, ꯁꯤꯒ ꯂꯦꯞꯄꯨ꯫ ꯕꯦꯕꯤ, ꯂꯦꯞꯄꯨ ꯁꯤꯒ꯫ ꯄꯤꯡ ꯀꯂꯔ꯫ ꯋꯥꯎ, ꯋꯥꯎ꯫ ꯈꯔ ꯆꯥꯎꯅ ꯃꯣꯡꯒꯣꯜ ꯄꯤꯌꯨꯅꯦ꯫ ꯕꯦꯕꯤ꯫ ꯕꯦꯕꯤ, ꯕꯣꯕꯣꯛ ꯈꯣꯏꯔꯝꯃꯣ ꯂꯥꯎ꯫ ꯕꯣꯕꯣꯛ ꯈꯣꯏꯔꯝꯃꯣ, ꯕꯣꯕꯣꯛ ꯈꯣꯏꯔꯝꯃꯣ꯫ ꯃꯣꯡꯒꯣꯜ ꯑꯣꯏꯔꯣ ꯍꯥꯏꯗꯅ꯫ ꯃꯌꯥꯝ, ꯏꯅꯥꯎꯅꯨꯄꯤꯒꯤ ꯚꯤꯗꯤꯑꯣꯗꯤ ꯑꯁꯤꯗ ꯂꯣꯏꯁꯤꯜꯂꯦ꯫ ꯑꯗꯨꯒ ꯍꯧꯖꯤꯛ ꯑꯃꯨꯛ ꯅꯦꯅꯦꯅꯤ꯫ ꯁꯤꯁꯦ ꯑꯩꯈꯣꯏꯒꯤ ꯅꯦꯅꯦ, ꯑꯩꯈꯣꯏ ꯄꯥꯒꯤ ꯃꯆꯤꯟ ꯃꯅꯥꯎꯗ, ꯃꯆꯤꯟ ꯃꯅꯥꯎꯁꯦ ꯃꯔꯤꯅꯦꯕ꯫ ꯑꯗꯨ ꯅꯨꯄꯤ ꯃꯔꯤꯒ ꯅꯨꯄꯥ ꯑꯅꯤꯒꯅꯦꯕ꯫ ꯑꯗꯣ ꯅꯦꯅꯦ ꯑꯅꯤ ꯑꯃꯗꯤ ꯂꯩꯈꯤꯗ꯭ꯔꯦ, ꯅꯦꯅꯦ ꯑꯅꯤ ꯑꯃꯗꯤ ꯂꯩꯌꯦꯕ꯫ ꯑꯁꯤꯅ ꯑꯇꯣꯝꯕꯤꯅꯤ꯫ ꯑꯗꯣ ꯁꯤ ꯅꯦꯅꯦꯁꯤꯒꯤ ꯍꯦꯛ ꯃꯊꯛ ꯊꯪꯕꯗꯣ, ꯑꯗꯨ ꯅꯦꯅꯦꯗꯨꯅ ꯀꯩꯅꯣ ꯃꯁꯥ ꯉꯝꯗ꯭ꯔꯕ, ꯑꯗꯨꯅ ꯃꯥ ꯌꯥꯎꯗ꯭ꯔꯦ꯫ ꯑꯗꯣ ꯑꯩꯈꯣꯏ ꯃꯥꯅ ꯗꯈꯤꯅꯥ ꯄꯤꯕ ꯆꯠꯀꯅꯤ ꯍꯥꯏꯌꯦꯕꯀꯣ ꯆꯥꯛꯀꯧꯕꯒꯤ, ꯑꯗꯨꯒꯤꯁꯨ ꯑꯩ ꯚ꯭ꯂꯣꯒ ꯁꯦꯝꯖꯔꯛꯀꯦ꯫ ꯑꯗꯣ ꯑꯩꯅ ꯑꯀꯣꯟꯕꯗ ꯂꯥꯛꯑꯃꯤꯅ ꯚꯤꯗꯤꯑꯣꯁꯦ ꯑꯩ ꯏꯅꯥꯎꯅꯨꯄꯤꯅ ꯂꯧꯔꯝꯕꯅꯦ, ꯑꯗꯣ ꯃꯇꯦꯛ ꯑꯃ ꯍꯥꯞꯆꯕꯅꯤꯀꯣ ꯑꯩꯅ꯫ ꯋꯥ, ꯁꯤꯒ ꯐꯖꯕꯤ꯫ ꯅꯪ ꯑꯝꯇꯪ ꯌꯦꯡꯉꯣ꯫ ꯎꯗꯤ ꯎꯗꯦ ꯍꯥꯏꯌꯦ꯫ ꯎꯗꯤ ꯎꯗ꯭ꯔꯒ ꯚꯤꯗꯤꯑꯣ ꯀꯩꯅꯣꯗꯤ ꯐꯖꯗꯤ ꯐꯖꯩ ꯍꯥꯏ ꯂꯩꯔꯦ꯫ ꯃꯥꯃꯤ꯫ ꯁꯤ ꯑꯩꯈꯣꯏ ꯅꯦꯅꯦꯅꯤ꯫ ꯀꯥꯏ ꯍꯧꯖꯤꯛ ꯀꯠꯇꯣꯔꯕ? ꯑꯣ, ꯑꯣ, ꯀꯠꯂꯣ꯫ ꯀꯥꯇꯤ ꯂꯩꯕ꯭ꯔꯣ ꯂꯥꯏꯒꯤ? ꯂꯩꯕꯅꯤ, ꯂꯩꯕ꯫ ꯀꯥꯇꯤꯗꯣ ꯑꯩ ꯀꯥꯏ ꯇꯔꯕꯨꯖꯇꯣ ꯃꯌꯥꯏꯗꯨꯗ ꯊꯝꯃꯣ, ꯑꯗꯨꯅ ꯐꯔꯅꯤ꯫ ꯇꯔꯕꯨꯖꯁꯦ ꯃꯌꯥꯏꯗꯅ ꯊꯝꯕꯅ ꯐꯔꯣꯏꯗ꯭ꯔꯣ ꯁꯦ? ꯀꯣꯝꯂꯥ ꯌꯥꯎꯔꯦ, ꯑꯦꯄꯜ ꯌꯥꯎꯔꯦ꯫ ꯁꯤ ꯏꯟꯁꯤꯜꯂꯒꯦꯕ ꯉꯥꯏꯍꯥꯛꯇꯪꯒꯤ꯫ ꯍꯣꯏꯗ, ꯍꯣꯏꯗ꯫ ꯏꯁꯤꯡ ꯑꯣꯏ ꯃꯥꯜꯂꯦ꯫ ꯗꯈꯤꯅꯥ, ꯑꯩꯒꯤ ꯗꯈꯤꯅꯥꯁꯦ ꯍꯥꯞꯄꯨꯁꯦ꯫ ꯏꯕꯣ, ꯔꯤꯕꯤꯇꯥꯁꯨ ꯂꯥꯛꯑ ꯃꯥꯜꯂꯦ꯫ ꯂꯣꯏꯁꯜꯍꯧꯔꯤ ꯃꯥ꯫ ꯆꯥ ꯂꯣꯜꯂꯣ꯫ ꯏꯆꯦ ꯕꯤꯇꯥ ꯂꯥꯛꯑꯦ꯫ ꯕꯤꯇꯥ ꯂꯥꯛꯑꯦ꯫ ꯆꯤꯆꯦꯅꯤ꯫ ꯕꯤꯇꯥ ꯀꯧꯔꯦ, ꯏꯆꯦꯅꯤ, ꯃꯥꯗꯧ ꯃꯆꯥꯅꯨꯄꯤ꯫ ꯑꯩꯈꯣꯏ ꯃꯌꯥꯝꯒꯤ ꯕꯤꯇꯥꯅꯤ꯫ ꯒꯥꯔꯤꯗꯣ ꯑꯣꯛꯄꯤꯔꯣꯁꯦ, ꯑꯣꯛꯄꯤꯔꯣ꯫ ꯂꯩꯃꯥꯡꯗ ꯁꯨꯝ ꯄꯨꯁꯜꯂꯣ, ꯈꯨꯔꯝꯃꯣꯅ ꯁꯨꯝ꯫ ꯂꯩ ꯃꯅꯥ ꯑꯃ ꯍꯦꯛꯂꯣ꯫ ꯁꯤꯗ ꯑꯗꯨꯝ ꯊꯝꯃꯣ꯫ ꯅꯪꯒꯤ ꯕꯥꯜꯇꯤꯟꯗꯣ ꯊꯥꯡꯗꯣꯛꯑꯣꯅꯦ꯫ ꯑꯩꯅ ꯑꯃꯨꯛ ꯊꯣꯛꯇꯕꯅꯤ, ꯔꯨꯃꯥꯜꯗꯣ ꯑꯗꯨꯝ ꯅꯝꯁꯤꯜꯂ ꯊꯝꯃꯤꯗꯅ, ꯌꯥꯝ ꯊꯣꯛꯇꯦꯗꯅ꯫ ꯑꯦ, ꯂꯐꯣꯏ ꯆꯪꯗ꯭ꯔꯤꯕ, ꯂꯐꯣꯏ ꯏꯆꯪ ꯆꯪ ꯐꯖꯩ꯫ ꯏꯆꯪ ꯑꯃꯨꯛ ꯊꯣꯛꯇ꯭ꯔꯤꯕ꯫ ꯑꯩꯁꯨ ꯑꯆꯧꯕꯁꯤꯗꯗꯤ ꯆꯪꯗꯣꯏꯅꯤ꯫ ꯑꯩꯈꯣꯏ, ꯑꯣꯏ, ꯄꯔꯨ꯫ ꯁꯣꯅꯨ꯫ ꯁꯦ ꯑꯩꯒꯤ ꯔꯨꯝꯅꯤ꯫ ꯁꯦ ꯑꯩꯒꯤ ꯔꯨꯝꯅꯤ꯫ ꯁꯤ ꯌꯨꯄꯥꯅ ꯑꯣꯏꯈꯔꯦ ꯍꯧꯖꯤꯛ ꯑꯩ ꯊꯥꯖ ꯂꯣꯏꯔꯕꯅꯤꯅ꯫ ꯑꯗꯣ ꯍꯧꯖꯤꯛ ꯐꯤ ꯍꯣꯡꯗꯣꯛꯑꯒꯦ, ꯂꯥꯏ ꯈꯨꯔꯝꯕ ꯈꯣꯠꯂꯝꯕ ꯂꯣꯏ ꯂꯣꯏꯔꯕꯅꯤꯅ꯫ ꯁꯦ ꯑꯩꯈꯣꯏ ꯅꯦꯝꯕꯣꯛꯅ ꯊꯣꯟꯕꯤꯕ ꯀꯩꯅꯣꯅꯤ, ꯁꯦꯠꯅꯤ꯫ ꯍꯨꯜꯂꯨꯗ꯭ꯔꯦ ꯃꯌꯥꯝ꯫ ꯑꯗꯣ ꯐꯤ ꯍꯣꯡꯗꯣꯔꯛꯑꯦ꯫ ꯍꯧꯖꯤꯛ ꯆꯥꯛꯈꯨꯝꯗꯁꯨ ꯑꯗꯨꯝ ꯑꯃ ꯑꯃ ꯇꯧꯕꯁꯤꯡꯗꯣ ꯌꯦꯡꯉꯨꯔꯅꯤ꯫